ꯍꯣꯛꯁ ꯑꯃꯨꯀꯣ ꯀꯣꯀꯣꯃꯤꯒꯤ ꯃꯤꯑꯣꯏꯁꯤꯡ ꯗꯤꯜꯂꯤꯗ ꯑꯩꯈꯣꯏ ꯆꯠꯂꯒ ꯃꯄꯨꯡ ꯐꯥꯕ ꯋꯥꯔꯤ ꯑꯃ ꯁꯦꯟꯇ꯭ꯔꯦꯜ ꯒꯣꯔꯃꯦꯟꯒ ꯑꯩꯈꯣꯏ ꯋꯥꯔꯤ ꯋꯥꯇꯥꯏ ꯁꯥꯟꯅꯈ꯭ꯔꯦ꯫ ꯃꯗꯨꯗꯒꯤ ꯑꯔꯣꯏꯕ ꯋꯥꯔꯤ ꯁꯥꯟꯅꯕꯒꯤ ꯇꯥꯡꯀꯛꯇꯨ ꯑꯩꯈꯣꯏ ꯁ꯭ꯇꯦꯠꯀꯤ ꯂꯩꯔꯤꯕ ꯒꯚꯔꯅꯔ, PR ꯒꯣꯔꯃꯦꯟꯗ ꯑꯃꯒ DGPꯗ, ꯑꯗꯨꯒ ꯁ꯭ꯇꯦꯠꯀꯤ ꯆꯤꯐ ꯁꯦꯀ꯭ꯔꯦꯇꯔꯤꯅꯆꯤꯡꯕ ꯎꯅꯔꯒ ꯍꯥꯏꯔꯤꯕ ꯑꯩꯈꯣꯏꯒꯤ ꯂꯩꯔꯤꯕ ꯃꯁꯤꯒꯤ ꯐꯨꯜ ꯑꯩꯈꯣꯏ ꯀꯟꯐꯤꯗꯦꯟꯁ ꯑꯣꯏꯕ ꯑꯗꯨꯒ ꯄꯥꯔꯃꯅꯦꯟ ꯁꯣꯂꯨꯁꯟ ꯑꯃ ꯄꯨꯔꯛꯅꯕꯒꯤ ꯋꯥꯔꯤ ꯋꯥꯇꯥꯏꯗꯨ ꯁ꯭ꯇꯦꯠꯇ ꯁꯤꯟꯅꯔꯦ ꯍꯥꯏꯕꯒꯤ ꯇꯥꯡꯀꯛ ꯑꯃ ꯂꯥꯛꯇꯨꯅ ꯑꯩꯈꯣꯏ ꯗꯤꯜꯂꯤꯗꯒꯤ ꯍꯜꯂꯛꯄꯗ ꯌꯨꯝ ꯌꯧꯗꯅ ꯑꯩꯈꯣꯏ ꯆꯠꯂꯤꯕ ꯂꯨꯞ ꯑꯍꯨꯝꯒꯤ ꯃꯤꯍꯨꯠꯁꯤꯡ ꯑꯗꯨ ꯒꯚꯔꯅꯔ ꯎꯅꯖꯕꯅꯤ꯫ ꯑꯗꯨꯒ ꯒꯚꯔꯅꯔꯗ ꯆꯤꯐ ꯁꯦꯀ꯭ꯔꯦꯇꯔꯤ ꯌꯥꯎꯅ ꯁ꯭ꯇꯦꯠꯀꯤ ꯁꯦꯀ꯭ꯌꯨꯔꯤꯇꯤꯒꯤ ꯍꯥꯏ ꯂꯦꯚꯦꯜꯁꯤꯡ ꯌꯥꯎꯅ ꯑꯩꯈꯣꯏ ꯃꯁꯤꯗ ꯑꯩꯈꯣꯏ ꯅꯕꯦꯝꯕꯔ, ꯗꯤꯁꯦꯝꯕꯔ ꯐꯥꯎꯗ IDPꯁꯤꯡꯁꯦ ꯇꯥꯡꯀꯛ ꯑꯍꯨꯝ ꯊꯣꯛꯅ ꯑꯩꯈꯣꯏ ꯍꯟꯖꯤꯜꯍꯟꯒꯅꯤ ꯍꯥꯏꯕꯒꯤ ꯊꯥꯖꯕ, ꯀꯃꯤꯠꯃꯦꯟ ꯑꯃ ꯂꯩꯈꯤꯕꯅꯤ꯫ ꯑꯗꯨꯒ ꯂꯣꯏꯅꯅ ꯐꯨꯜ ꯀꯣꯑꯣꯄꯔꯦꯁꯟ ꯄꯤꯗꯅ ꯃꯈꯣꯏ ꯁꯦꯀ꯭ꯌꯨꯔꯤꯇꯤꯒꯤ ꯄ꯭ꯔꯣꯚꯥꯏꯗ ꯇꯧꯗꯨꯅ ꯑꯩꯈꯣꯏ ꯑꯅꯦꯅꯥ ꯇꯥꯕ ꯄꯨꯟꯁꯤ ꯃꯍꯤꯡ ꯑꯃ IDPꯁꯤꯡꯗ ꯄꯤꯒꯅꯤ ꯍꯥꯏꯅꯈꯤꯕꯅꯤ꯫ ꯑꯗꯨꯕꯨ ꯑꯩꯈꯣꯏꯅ ꯃꯗꯨꯒꯤ ꯃꯇꯝ ꯑꯗꯨ ꯉꯥꯏꯗꯨꯅ ꯗꯤꯁꯦꯝꯕꯔ ꯊꯥ ꯌꯧꯔꯀꯥꯟꯗ IDPꯁꯤꯡꯁꯦ ꯃꯥꯒꯤ ꯃꯥꯒꯤ ꯃꯁꯥꯒꯤ ꯃꯌꯨꯝꯗ ꯍꯟꯖꯤꯜꯍꯟꯕ ꯍꯧꯔꯛꯄꯁꯤꯗꯩꯗ ꯑꯩꯈꯣꯏꯅ ꯑꯔꯣꯏꯕ ꯇꯥꯡꯀꯛ ꯐꯥꯎꯗ ꯑꯩꯈꯣꯏꯒꯤ ꯃꯣꯔꯦꯗ, ꯆꯨꯔꯆꯥꯟꯄꯨꯔꯗ, ꯀꯥꯡꯄꯣꯛꯄꯤꯗ ꯁꯨꯡꯁꯣꯏ ꯁꯣꯏꯗꯅ ꯍꯟꯖꯤꯜꯍꯟꯒꯅꯤ ꯍꯥꯏꯕꯒꯤ ꯊꯥꯖꯕꯁꯨ ꯑꯩꯈꯣꯏ ꯂꯩꯕꯒ ꯂꯣꯏꯅꯅ ꯑꯩꯈꯣꯏꯒꯤ ꯃꯤꯌꯥꯝ ꯑꯁꯤꯅ ꯌꯥꯝ ꯀꯨꯞꯅ ꯃꯗꯨꯒꯤꯗꯃꯛꯇ ꯄ꯭ꯔꯦꯁꯔ ꯇꯧꯗꯨꯅ ꯂꯥꯛꯈꯤꯕꯅꯤ꯫ ꯑꯗꯨꯅ ꯉꯁꯤꯗꯤ IDPꯁꯤꯡ ꯍꯟꯖꯤꯟꯕ ꯍꯧꯔꯦ ꯍꯥꯏꯔꯀꯥꯟꯗ ꯃꯤꯌꯥꯝꯗ ꯃꯈꯣꯏꯅ ꯉꯥꯛ ꯁꯦꯟꯕꯒꯤ ꯑꯩꯈꯣꯏꯒꯤ ꯄ꯭ꯔꯣꯇꯦꯛꯁꯟ ꯄꯤꯒꯗꯕ, ꯁꯦꯀ꯭ꯌꯨꯔꯤꯇꯤꯒꯤ ꯄ꯭ꯔꯣꯚꯥꯏꯗ ꯇꯧꯒꯗꯕ ꯃꯑꯣꯡꯁꯤꯡ ꯑꯁꯦ ꯃꯁꯤꯒꯤ ꯑꯣꯏꯕ ꯆꯦꯛꯁꯤꯟ ꯊꯧꯔꯥꯡꯁꯦ ꯃꯄꯨꯡ ꯐꯥꯅ ꯂꯧꯈꯠꯇꯕꯅꯤꯅ ꯃꯈꯣꯏꯅ ꯉꯔꯥꯡ ꯑꯍꯤꯡꯁꯤꯗ ꯀꯥꯞꯄꯛꯏ ꯍꯥꯏꯔꯤꯕ ꯑꯗꯨꯒꯨꯝꯕ ꯕꯣꯝꯁꯤꯡ, ꯑꯗꯨꯒꯨꯝꯕ ꯅꯣꯡꯃꯩꯁꯤꯡ ꯑꯗꯨ ꯌꯥꯝꯅ ꯑꯩꯈꯣꯏꯗ ꯌꯥꯝꯅ ꯅꯨꯡꯉꯥꯏꯇꯕ, ꯑꯩꯈꯣꯏꯗ ꯄꯤꯔꯛꯈꯤꯕ ꯀꯟꯐꯤꯗꯦꯟꯁ, ꯑꯗꯨꯒꯨꯝꯕ ꯀꯃꯤꯠꯃꯦꯟꯁꯤꯡ ꯑꯗꯨꯒꯤ ꯑꯣꯟꯅ ꯇꯩꯅꯕꯗ ꯂꯥꯛꯄꯁꯦ ꯃꯁꯤ ꯑꯩꯈꯣꯏ ꯌꯥꯝꯅ ꯅꯨꯡꯉꯥꯏꯇꯦ꯫ ꯑꯗꯨꯒ ꯂꯣꯏꯅꯅ ꯍꯥꯏꯔꯤꯕ ꯑꯩꯈꯣꯏ ꯂꯩꯔꯤꯕ IDPꯁꯤꯡ ꯑꯁꯦ ꯃꯁꯤꯒꯤ ꯃꯐꯝ ꯇꯣꯔꯕꯨꯡ ꯕꯪꯒ꯭ꯂꯣꯗ ꯅꯠꯇ꯭ꯔꯒ ꯋꯥꯔꯣꯏꯁꯤꯡꯗ ꯈꯔ ꯍꯟꯖꯤꯟꯈꯤꯕ ꯑꯁꯤꯈꯛ ꯉꯥꯛ ꯁꯦꯟꯕꯗꯨ ꯅꯠꯇꯕ, ꯍꯟꯖꯤꯟꯗ꯭ꯔꯤꯕ IDPꯁꯤꯡ ꯗꯤꯁꯦꯝꯕꯔ ꯊꯥ ꯃꯅꯨꯡꯗ ꯍꯟꯖꯤꯟꯍꯟꯕ, ꯑꯗꯨꯒ ꯂꯣꯏꯅꯅ ꯍꯟꯖꯤꯟꯈ꯭ꯔꯕꯁꯤꯡ ꯑꯁꯦ ꯃꯄꯨꯡ ꯐꯥꯕ ꯁꯦꯀ꯭ꯌꯨꯔꯤꯇꯤꯒꯤ ꯉꯥꯛ ꯁꯦꯟꯕꯒꯤ ꯆꯦꯛꯁꯤꯟ ꯊꯧꯔꯥꯡ ꯂꯧꯈꯠꯄ, ꯃꯄꯨꯡ ꯐꯥꯕ ꯊꯧꯔꯥꯡ ꯑꯃ ꯄꯥꯏꯈꯠꯄꯤꯕ, ꯑꯗꯨꯒ ꯉꯁꯤ ꯃꯣꯔꯦꯒꯤ ꯀꯥꯡꯄꯣꯛꯄꯤ ꯂꯩꯔꯤꯕ IDPꯁꯤꯡ ꯑꯁꯦ ꯃꯁꯤ ꯗꯤꯁꯦꯝꯕꯔꯒꯤ ꯑꯔꯣꯏꯕ ꯃꯇꯝ ꯐꯥꯎꯕꯗ ꯁꯨꯡꯁꯣꯏ ꯁꯣꯏꯗꯅ ꯍꯟꯖꯤꯟꯕ ꯍꯥꯏꯕ ꯗꯤꯃꯥꯟ ꯑꯁꯦ ꯑꯩꯈꯣꯏ ꯃꯅꯤꯄꯨꯔ ꯃꯤꯌꯥꯝꯒꯤ ꯗꯤꯃꯥꯟꯅꯤ꯫ ꯃꯁꯤ ꯃꯤꯅꯤꯁꯇꯔ ꯑꯣꯐ ꯍꯣꯝ ꯑꯦꯐꯤꯌꯥꯔꯁꯀ ꯑꯩꯈꯣꯏ ꯋꯥꯔꯤ ꯁꯥꯟꯅꯕꯗ ꯌꯥꯎꯈꯤꯕ, ꯃꯅꯤꯄꯨꯔꯗ ꯊꯣꯛꯂꯒ ꯃꯅꯤꯄꯨꯔ ꯒꯚꯔꯟꯃꯦꯟꯠ ꯑꯗꯨꯒ ꯒꯕꯔꯅꯔ ꯑꯃꯗꯤ ꯆꯤꯐ ꯁꯦꯀ꯭ꯔꯦꯇꯔꯤꯒꯤ ꯊꯝꯅꯈꯤꯕ ꯋꯥꯐꯝꯁꯤꯡ ꯑꯗꯣ ꯊꯕꯛꯇ ꯑꯣꯟꯊꯣꯛꯎ꯫ ꯑꯗꯨꯒ ꯂꯣꯏꯅꯅ ꯇꯣꯔꯕꯨꯡ ꯕꯪꯒ꯭ꯂꯣ ꯈꯛꯇꯗ ꯑꯩꯈꯣꯏꯒꯤ ꯉꯔꯥꯡ ꯅꯣꯡꯃꯩ ꯀꯥꯞꯄꯦ ꯍꯥꯏꯔꯒ ꯉꯥꯛ ꯁꯦꯟꯕꯒꯤ ꯅꯠꯇꯕ, IDPꯁꯤꯡꯅ ꯂꯩꯒꯗꯕ, ꯍꯟꯖꯤꯟꯒꯗꯕ ꯃꯐꯝꯁꯤꯡꯗ ꯍꯥꯟꯅꯅ ꯃꯗꯨ ꯀꯔꯝ ꯍꯥꯏꯅ ꯑꯩꯈꯣꯏ ꯄ꯭ꯔꯤ ꯄ꯭ꯂꯥꯟ ꯇꯧꯔꯀꯥꯟꯗ ꯀꯔꯝ ꯍꯥꯏꯅ ꯉꯥꯛ ꯁꯦꯟꯁꯤꯒꯦ, ꯃꯈꯣꯏꯁꯦ ꯀꯔꯝ ꯍꯥꯏꯅ ꯃꯐꯝꯗꯨꯗ ꯁꯥꯟꯇꯤ ꯄꯨꯔꯛꯍꯟꯁꯤꯒꯦ ꯍꯥꯏꯕꯅꯆꯤꯡꯕ, ꯑꯗꯨꯒ ꯃꯅꯤꯄꯨꯔꯒꯤ ꯂꯩꯔꯤꯕ ꯀꯟꯐ꯭ꯂꯤꯛꯁꯦ ꯃꯄꯨꯡ ꯐꯥꯕ ꯄꯥꯔꯃꯅꯦꯟ ꯁꯣꯂꯨꯁꯟ ꯑꯃ ꯄꯨꯔꯛꯇꯕ ꯁꯨꯡꯌꯥ ꯌꯥꯔꯣꯏ꯫ ꯃꯗꯨ ꯄꯨꯔꯛꯅꯕꯒꯤꯗꯃꯛ ꯑꯩꯈꯣꯏꯒꯤ ꯃꯤꯌꯥꯝꯅ ꯑꯩꯈꯣꯏꯒꯤ ꯇꯥꯜꯂꯤꯕ ꯗꯥꯕꯤ ꯑꯁꯦ ꯃꯁꯤꯗꯒꯤ ꯍꯦꯟꯗꯣꯛꯈ꯭ꯔꯀꯥꯟꯗ ꯃꯤꯌꯥꯝꯗ ꯈꯥꯡꯕ ꯉꯝꯕꯒꯤ ꯊꯧꯅꯥ ꯑꯁꯦ ꯂꯥꯟꯈ꯭ꯔꯒꯗꯤ ꯃꯅꯤꯄꯨꯔꯁꯦ ꯑꯃꯨꯛ ꯍꯦꯟꯅ ꯑꯩꯈꯣꯏꯒꯤ ꯀꯥꯡꯈꯣꯡ ꯆꯥꯏꯕ, ꯑꯗꯨꯒꯨꯝꯕ ꯄꯣꯊꯥꯐꯝ ꯈꯪꯗꯕ, ꯑꯗꯨꯒ ꯀꯣꯛ ꯁꯥꯟꯅꯔꯛꯀꯅꯤ꯫ ꯑꯗꯨꯅ ꯃꯔꯝ ꯑꯣꯏꯔꯀꯥꯟꯗ ꯑꯩꯈꯣꯏ ꯃꯄꯨꯡ ꯐꯥꯕ ꯁꯦꯀ꯭ꯌꯨꯔꯤꯇꯤꯒꯤ ꯊꯧꯔꯥꯡ ꯂꯧꯈꯠꯂꯀꯥꯟꯗ IDPꯁꯤꯡꯅ ꯍꯟꯖꯤꯟꯈ꯭ꯔꯕ ꯃꯐꯝꯁꯤꯡ ꯉꯥꯛ ꯁꯦꯟꯕꯤꯌꯨ, ꯑꯗꯨꯒ ꯍꯟꯖꯤꯟꯗ꯭ꯔꯤꯕ ꯃꯐꯝꯁꯤꯡꯁꯨ ꯍꯟꯖꯤꯟꯍꯟꯅꯕꯒꯤ ꯂꯥꯁ ꯗꯤꯁꯦꯝꯕꯔꯒꯤ ꯑꯔꯣꯏꯕ ꯐꯥꯎꯕꯗ ꯃꯁꯤꯒꯤ ꯊꯕꯛꯁꯤꯡꯁꯦ ꯁ꯭ꯇꯦꯠ ꯂꯩꯉꯥꯛꯅ ꯁꯦꯟꯇꯔꯒꯤ ꯌꯥꯊꯪ ꯃꯇꯨꯡ ꯏꯟꯅ ꯂꯧꯈꯠꯐꯝ ꯊꯣꯛꯄ ꯊꯕꯛꯁꯤꯡ ꯑꯁꯦ ꯁꯨꯡꯁꯣꯏ ꯁꯣꯏꯗꯅ ꯂꯧꯈꯠꯂꯨ꯫ ꯂꯧꯈꯠꯇ꯭ꯔꯒꯗꯤ ꯃꯅꯤꯄꯨꯔ ꯃꯤꯌꯥꯝꯗ ꯇꯪꯗꯨ ꯂꯩꯇꯥꯗꯕ ꯐꯤꯕꯝ ꯑꯃ ꯂꯥꯛꯑꯀꯥꯟꯗ ꯃꯅꯤꯄꯨꯔꯁꯦ ꯏꯔꯥꯡꯅ ꯊꯜꯂꯕ ꯂꯩꯄꯥꯛ ꯑꯃ ꯁꯨꯡꯁꯣꯏ ꯁꯣꯏꯗꯅ ꯑꯣꯏꯔꯛꯀꯅꯤ ꯍꯥꯏꯕ ꯋꯥꯐꯝꯁꯦ ꯑꯩ ꯉꯁꯤꯒꯤ ꯂꯩꯉꯥꯛꯇ, ꯑꯗꯨꯒ ꯉꯁꯤꯒꯤ ꯏꯟꯗꯤꯌꯥ ꯒꯚꯔꯟꯃꯦꯟꯠꯇ ꯃꯁꯤ ꯍꯥꯏꯔꯤꯕ ꯋꯥꯐꯝꯁꯤꯡ ꯑꯁꯦ ꯑꯩ ꯊꯝꯖꯔꯤ꯫